ꯄ꯭ꯔꯖꯥꯅ ꯌꯥꯔꯣꯏ꯫ ꯑꯗꯨꯅ ꯑꯩꯅ ꯑꯄꯤꯜ ꯇꯧꯔꯤꯁꯦ, ꯁꯥꯇ꯭ꯔ ꯑꯣꯏꯒꯦꯔꯥ, ꯑꯗꯨꯒ ꯄꯣꯂꯤꯇꯤꯁꯤꯌꯥꯟ ꯑꯣꯏꯒꯦꯔꯥ, ꯃꯅꯤꯄꯨꯔꯗ ꯏꯔꯥꯡ ꯁꯥꯒꯠꯀꯅꯨ, ꯏꯔꯥꯡ ꯊꯣꯛꯅꯅꯕ ꯁꯤꯟꯒꯅꯨ, ꯆꯤꯡ ꯇꯝ ꯑꯅꯤꯒꯤ ꯃꯔꯛꯇ ꯗꯤꯚꯥꯏꯠ ꯇꯧꯅꯅꯕ ꯁꯤꯟꯕꯤꯒꯅꯨ꯫ ꯑꯗꯨꯒꯤ ꯁꯔꯨꯛꯇ ꯌꯥꯝ ꯐꯖꯅ ꯇꯥꯟꯅꯔꯒ ꯑꯣꯇꯣꯅꯣꯃꯁ ꯗꯤꯁꯇ꯭ꯔꯤꯛ ꯀꯥꯎꯟꯁꯤꯜ, ADCꯗ ꯄꯋꯥꯔ ꯄꯤꯕ ꯍꯥꯏꯕꯗꯣ ꯑꯩꯈꯣꯏꯅ ꯍꯦꯟꯅ ꯄꯥꯝꯃꯤꯅꯦ꯫ ꯑꯗꯨꯗꯤ ꯀꯗꯥꯏ ꯐꯥꯎꯕ ꯀꯔꯤ ꯄꯤꯁꯤꯒꯦꯗꯣ ꯑꯗꯣꯝꯗ ꯕꯤꯜꯗꯨ ꯁꯦꯝꯕꯤꯔꯛꯑꯣ, ꯑꯩꯈꯣꯏ ꯃꯗ ꯃꯇꯦꯡ ꯄꯥꯡꯒꯦ꯫ ꯅꯠꯇꯗꯅ ꯁ꯭ꯇꯦꯠ ꯒꯣꯔꯃꯦꯟꯅ ꯉꯝꯗꯕ ꯍꯤꯜ ꯑꯦꯔꯤꯌꯥꯁ ꯀꯃꯤꯇꯤꯒꯤ ꯕꯤꯜꯗꯨ, ꯑꯦꯛꯇꯨ ꯔꯤꯄꯤꯜ ꯇꯧ ꯑꯣꯏꯅ ꯄꯜꯂꯒ, ꯁ꯭ꯇꯦꯠ ꯒꯣꯔꯃꯦꯟꯅ ꯇꯧꯒꯗꯕꯅꯤ ꯍꯥꯏꯕ ꯑꯗꯨꯒꯨꯝꯕ ꯔꯣꯡ ꯄ꯭ꯔꯣꯄꯦꯒꯦꯟꯗꯥꯗꯨ ꯃꯤꯆꯝ ꯄ꯭ꯔꯖꯥꯁꯤꯡꯗ ꯇꯧꯔꯀꯥꯟꯗ ꯃꯗꯨ ꯁꯟꯗꯣꯛꯀꯅꯨ꯫ ꯑꯗꯨꯒ ꯁꯥꯇ꯭ꯔꯁꯤꯡꯅ ꯌꯥꯔꯤꯈꯩ ꯁꯤꯒꯨꯝꯕ ꯄꯣꯂꯤꯇꯤꯀꯦꯜ ꯀꯩꯅꯣꯁꯤꯗ ꯌꯥꯎꯕꯤꯔꯛꯀꯅꯨ꯫ ꯁꯥꯇ꯭ꯔꯁꯤꯡꯅ ꯏꯖꯨꯀꯦꯁꯟꯒꯤ ꯃꯔꯤ ꯂꯩꯅꯕ, ꯗꯤꯕꯂꯞꯃꯦꯟꯒꯤ ꯃꯔꯤ ꯂꯩꯅꯕꯗ ꯇꯧꯕꯤꯔꯛꯎ꯫ ꯑꯗꯨꯒ ꯄꯣꯂꯤꯇꯤꯀꯦꯜꯗꯨꯅ ꯂꯩꯔꯤꯕ MLA 20, ꯀꯩꯅꯣꯒꯤ ꯆꯤꯡꯒꯤ MLA 20, 21 ꯂꯩꯔꯤ, ꯃꯣꯏꯗꯨꯗꯩꯗ ꯁꯤꯟꯅꯕꯤꯔꯒ ꯑꯩꯈꯣꯏꯒꯤ ꯂꯦꯕꯦꯜꯗ ꯀꯔꯤ ꯇꯧꯕ ꯌꯥꯒꯦ ꯑꯗꯨ ꯇꯥꯟꯅꯒꯦ꯫ ꯅꯠꯇꯗꯅ ꯁꯥꯇ꯭ꯔꯁꯤꯡꯅ ꯁꯤꯗꯩꯗ ꯄꯣꯂꯤꯇꯤꯀꯦꯜꯂꯤꯗ ꯌꯥꯎꯕꯤꯔꯒ ꯕꯟ ꯇꯧꯅꯤ, ꯏꯀꯣꯅꯣꯃꯤ ꯕ꯭ꯂꯣꯀꯦꯠ ꯇꯧꯅꯤ ꯈꯣꯠꯅꯤ ꯇꯧꯕꯗꯨ ꯇꯧꯕꯤꯅꯨ꯫ ADC bill repeal ꯇꯧꯕ ꯍꯥꯏꯕꯁꯤ ꯄꯥꯔꯂꯤꯌꯥꯃꯦꯟꯠꯅ ꯇꯧꯒꯗꯕꯅꯤ꯫ ꯁ꯭ꯇꯦꯠ ꯂꯩꯉꯥꯛꯅ ꯉꯝꯂꯣꯏꯗꯕ ꯊꯕꯛꯇ ꯏꯔꯥꯡ ꯁꯥꯒꯠꯄꯤꯒꯅꯨ, ꯃꯍꯩꯔꯣꯏꯁꯤꯡꯗꯤ ꯃꯍꯩꯔꯣꯏ ꯑꯣꯏꯅ ꯂꯩꯕꯤꯌꯨ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯁꯤꯇꯤ ꯀꯟꯚꯦꯟꯁꯟ ꯁꯦꯟꯇꯔꯗ ꯉꯁꯤ ꯄꯥꯡꯊꯣꯛꯈꯤꯕ CSCꯁꯤꯡꯒꯤ ꯇꯦꯡꯕꯥꯡ ꯑꯃꯗꯤ ꯍꯤꯜ ꯗꯤꯁꯇ꯭ꯔꯤꯛꯁꯤꯡꯗ ꯊꯝꯒꯗꯕ ꯄꯕ꯭ꯂꯤꯛ ꯋꯥꯏꯐꯥꯏ ꯍꯣꯠꯁ꯭ꯄꯣꯠ ꯍꯥꯡꯗꯣꯛꯄꯒꯤ ꯊꯧꯔꯝ ꯌꯥꯎꯕ ꯂꯥꯛꯄꯗ ꯄꯥꯎꯃꯤꯁꯤꯡꯗ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤꯕꯅꯤ꯫ ꯍꯤꯔꯝ ꯑꯁꯤꯒ ꯃꯔꯤ ꯂꯩꯅꯅ ꯆꯤꯐ ꯃꯤꯅꯤꯁꯇꯔ ꯑꯦꯟ ꯕꯤꯔꯦꯟ ꯍꯥꯏ, ꯍꯤꯜ ꯑꯦꯔꯤꯌꯥ ꯀꯃꯤꯇꯤꯗ ꯁꯦꯝꯂꯒ ꯄꯤꯔꯛꯄ ꯕꯤꯜ ꯑꯁꯤꯒꯤ ꯑꯔꯣꯏꯕ ꯂꯃꯥꯏꯗ ꯕꯤꯜ ꯑꯁꯤ ꯔꯤꯄꯤꯜ ꯇꯧꯕꯒꯤ ꯋꯥꯐꯝ ꯃꯌꯦꯛ ꯁꯦꯡꯅ ꯌꯥꯎꯔꯤ꯫ ꯕꯤꯜ ꯑꯁꯤ ꯑꯥꯔꯇꯤꯀꯜ 371Cꯒꯤ ꯃꯈꯥꯗ ꯄꯥꯔꯂꯤꯌꯥꯃꯦꯟꯠꯅ ꯁꯦꯝꯕꯅꯤ꯫ ꯕꯤꯜ ꯑꯁꯤ ꯄꯥꯔꯂꯤꯌꯥꯃꯦꯟꯠꯅ ꯔꯤꯄꯤꯜ ꯇꯧꯒꯗꯕꯅꯤ꯫ ꯁ꯭ꯇꯦꯠ ꯂꯩꯉꯥꯛꯅ ꯉꯝꯂꯣꯏꯗꯕ ꯊꯕꯛꯇ ꯏꯔꯥꯡ ꯁꯥꯒꯠꯂꯤꯕ ꯑꯁꯤ ꯃꯔꯝ ꯆꯥꯗꯦ꯫ ꯆꯤꯡ ꯇꯝ ꯑꯅꯤꯒꯤ ꯃꯔꯛꯇ ꯈꯥꯏꯕꯨꯡ ꯈꯥꯏꯕꯨꯡ ꯇꯥꯅꯕ ꯁꯤꯟꯕꯤꯒꯅꯨ꯫ ADCꯗ ꯄꯋꯥꯔ ꯄꯤꯕ ꯍꯥꯏꯕꯁꯤ ꯂꯩꯉꯥꯛꯀꯤ ꯑꯄꯥꯝꯕꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯃꯈꯥ ꯇꯥꯈꯤ꯫